ꯗꯦꯜꯂꯤ ꯑꯣꯏꯔꯁꯨ ꯂꯩꯈꯣꯝ ꯊꯣꯛꯏꯗ, ꯅꯣꯡꯕꯨ ꯆꯨꯔꯗꯤ ꯌꯥꯗꯦ꯫ ꯃꯅꯤꯄꯨꯔ ꯑꯣꯏꯒꯦꯔꯥ, ꯗꯦꯜꯂꯤ ꯑꯣꯏꯒꯦꯔꯥ, ꯑꯃꯠꯇ ꯖꯨꯒꯣꯠ ꯆꯥꯗꯦ꯫ ꯑꯁꯤꯗꯁꯨ ꯌꯥꯎꯔꯝꯗ꯭ꯔꯦ꯫ ꯀꯔꯤꯅꯣꯅꯦ ꯉꯁꯤꯁꯦ, ꯇꯧꯒꯦ ꯌꯥꯎ ꯇꯧꯔꯣꯏ ꯌꯥꯝ ꯇꯧꯔꯦꯅꯦ ꯑꯩꯉꯣꯟꯗ꯫ ꯀꯩꯅꯣꯒꯤ ꯌꯥꯃꯥꯡꯁꯤꯒ ꯑꯃꯨꯛ ꯁꯠꯂꯀꯥꯟꯗ ꯄꯨꯂꯞ ꯅꯣꯛꯑꯒ ꯑꯣꯏꯅ ꯍꯥꯞꯄꯛꯑꯒꯦ꯫ ꯍꯧꯖꯤꯛꯁꯦ ꯑꯩ ꯄꯥꯟ ꯌꯥꯝ ꯆꯥꯅꯤꯡꯉꯦ꯫ ꯉꯁꯤꯁꯦ ꯄꯥꯟ ꯆꯥꯅꯤꯡꯉꯦꯅ ꯑꯪꯀꯜꯗꯒꯤ ꯄꯥꯟ ꯌꯥꯎꯕ꯭ꯔꯅ ꯌꯦꯡꯕ ꯊꯣꯛꯂꯛꯏꯅꯦ꯫ ꯃꯥꯁꯨ ꯌꯣꯟꯕꯗ ꯐꯔꯛ ꯇꯥꯗꯣꯏꯅꯦ ꯅꯠꯇ꯭ꯔꯥ? ꯃꯥꯅꯦ꯫ ꯑꯍꯨꯝ ꯈꯛꯇꯪ ꯅꯠꯇ꯭ꯔꯣ ꯂꯧꯗꯣꯏꯁꯦ? ꯀꯌꯥꯅꯣ? ꯑꯍꯨꯝ ꯃꯔꯤ ꯂꯧꯒꯦ? ꯑꯩꯈꯣꯏ ꯍꯧꯖꯤꯛ ꯄꯥꯟ ꯌꯥꯎꯔꯝꯗ꯭ꯔꯕꯅꯤꯅ ꯆꯨꯖꯥꯛꯀ ꯂꯐꯣꯏꯒ ꯑꯣꯏꯅ ꯂꯩꯔꯦ꯫ ꯆꯨꯖꯥꯛꯁꯤꯅ ꯑꯌꯨꯛ ꯕ꯭ꯔꯦꯛꯐꯥꯁ ꯆꯥꯕꯗ ꯆꯥꯒꯦꯅ꯫ ꯑꯩꯗꯤ ꯆꯨꯖꯥꯛ ꯆꯥꯕꯁꯦ ꯌꯥꯝ ꯅꯨꯡꯉꯥꯏ ꯑꯌꯨꯛꯇ꯫ ꯑꯗꯨꯒ ꯍꯥꯏꯗꯤ ꯊꯥꯎ ꯊꯨꯝꯁꯨ ꯀꯔꯤꯝ ꯌꯥꯎꯗꯕꯤꯗ ꯄꯨꯛꯁꯨ ꯊꯜꯂꯦ꯫ ꯑꯗꯨꯅ ꯁꯤꯂꯥ ꯉꯁꯤ ꯌꯥꯝ ꯄꯥꯟ ꯌꯥꯝꯅ ꯆꯥꯅꯤꯡꯉꯦꯅ ꯊꯣꯛꯎꯕꯅꯦ, ꯄꯥꯟ ꯌꯥꯎꯔꯝꯗ꯭ꯔꯦ꯫ ꯀꯣꯟꯅꯕꯨꯗꯤ ꯃꯥꯒꯤ ꯃꯥꯔꯀꯦꯠ ꯑꯩꯈꯣꯏꯅ ꯏꯟꯖꯥꯡ ꯍꯦꯛ ꯂꯩꯐꯝꯗꯨꯗꯕꯨꯗꯤ ꯌꯥꯎꯔꯝꯒꯅꯤ, ꯁꯕꯖꯤ ꯃꯟꯗꯤꯔ, ꯑꯗꯨꯗꯤ ꯀꯣꯟꯅ ꯆꯠꯂꯅꯤ꯫ ꯑꯗꯨꯗꯤ ꯊꯥꯞꯄꯅꯤꯅ ꯑꯩꯈꯣꯏ ꯃꯅꯥꯛꯀꯤꯁꯤꯗ ꯊꯣꯛꯎꯕꯅꯦ, ꯑꯗꯣ ꯀꯥꯟꯅꯗ꯭ꯔꯦ꯫ ꯉꯁꯤꯗꯤ ꯄꯥꯟꯁꯦ ꯈꯔ ꯍꯥꯎꯔꯅꯤꯅꯦꯀꯣ꯫ ꯅꯪ ꯏꯁꯧ ꯌꯥꯝ ꯂꯥꯡꯉꯦ ꯑꯗꯨꯅ꯫ ꯃꯥꯅꯦ꯫ ꯁꯤ ꯂꯩꯁꯦ ꯐꯖꯕ꯭ꯔꯥ ꯌꯦꯡꯉꯨ꯫ ꯁꯤꯡꯒꯥꯔꯩ ꯍꯧꯔꯝꯕꯅꯦ, ꯍꯧꯈꯤꯗ꯭ꯔꯦ꯫ ꯄꯥꯝꯃꯨꯏ ꯌꯥꯝ꯫ ꯑꯩꯈꯣꯏ ꯉꯁꯤ ꯀꯩꯅꯣꯒꯤꯁꯨ, ꯁꯤꯂꯥꯒꯤꯁꯨ ꯃꯌꯥ ꯑꯃ ꯁꯠꯀꯗꯧꯕ, ꯑꯗꯨꯒ ꯑꯩꯒꯤꯁꯨ ꯌꯥꯒꯤ ꯈꯔ ꯍꯪꯒꯦ, ꯑꯩꯁꯨ ꯀꯩꯅꯣ ꯇꯧꯋꯦꯅ ꯗꯦꯟꯇꯦꯜꯒꯤꯗ ꯂꯥꯛꯄꯅꯦ꯫ ꯑꯗꯣ ꯍꯧꯖꯤꯛ ꯁꯣꯔꯣꯛꯅꯤꯅ ꯃꯤꯗꯤ ꯌꯥꯝꯅ ꯂꯥꯡꯉꯦ꯫ ꯑꯗꯣ ꯃꯊꯪ ꯃꯊꯪ ꯌꯧꯔꯛꯀꯦ꯫ ꯑꯩꯈꯣꯏ ꯍꯧꯖꯤꯛ ꯃꯦꯇ꯭ꯔꯣꯗꯒꯤ ꯀꯨꯝꯊꯔꯛꯑꯒ ꯗꯦꯟꯇꯦꯜ ꯀ꯭ꯂꯤꯅꯤꯛꯇꯨꯗ ꯂꯥꯛꯏꯅꯦ꯫ ꯁꯤꯗꯒꯤ ꯈꯣꯡꯅ ꯈꯤꯇꯪ ꯆꯠꯂꯦ꯫ ꯀꯩꯒꯤꯅꯣ ꯃꯣꯏ ꯑꯅꯤꯁꯦ ꯌꯥꯝ ꯊꯥꯞꯅ ꯂꯥꯛꯍꯧꯔꯦ? ꯃꯤ ꯌꯥꯝ ꯆꯤꯜꯂ ꯂꯥꯡꯕꯅꯤꯅ ꯑꯩ ꯅꯝꯕꯁꯦ ꯃꯔꯛ ꯃꯔꯛꯇ ꯇꯥꯟ ꯆꯥꯔ ꯆꯥꯔ ꯅꯝꯃꯛꯀꯦ꯫ ꯂꯩꯔꯤꯕ ꯁꯣꯔꯨꯝꯁꯦ ꯌꯥꯝ ꯐꯖꯗ꯭ꯔꯦ ꯌꯦꯡꯉꯨ꯫ ꯑꯁꯣꯝ ꯅꯥꯀꯟꯗꯁꯨ ꯌꯥꯝ ꯑꯆꯧ ꯑꯆꯧꯕ ꯐꯖ ꯐꯖꯕ ꯁꯣꯔꯨꯝ ꯉꯥꯛꯇ ꯂꯩ ꯁ꯭ꯋꯥꯏꯗ꯫ ꯂꯩ ꯌꯣꯟꯕ ꯂꯥꯛꯄꯁꯦ ꯃꯥꯏꯁꯦ ꯌꯥꯝ ꯄꯣꯁ ꯇꯥꯅ ꯄꯨꯗ꯭ꯔꯦ꯫ ꯂꯩꯈꯣꯝ ꯇꯩꯔꯦꯅ ꯕ꯭ꯂꯦꯁꯤꯁꯦ ꯑꯃꯨꯛ ꯄꯝꯃꯒ ꯂꯥꯛꯑꯕꯅꯦ꯫ ꯃꯈꯥꯁꯦ ꯏꯁꯤꯡ ꯈꯔ ꯂꯩꯕ, ꯑꯗꯨꯒꯤ ꯑꯩꯈꯣꯏ ꯄꯝꯃ ꯂꯥꯛꯑꯕꯅꯤ꯫ ꯍꯜꯂꯣ ꯕ꯭ꯂꯦꯁꯤ, ꯎꯕ꯭ꯔꯥ ꯎꯗꯕ꯭ꯔꯥ ꯈꯪꯗꯦ꯫ ꯁꯤꯗ ꯑꯩꯈꯣꯏ ꯃꯇꯦꯛ ꯑꯃ ꯆꯪꯉꯒ ꯂꯩꯔꯅꯤ ꯀꯣ꯫ ꯑꯩꯈꯣ ꯄꯤꯡꯛ ꯗ꯭ꯔꯦꯁ ꯃꯃꯥ ꯐꯖꯩ꯫ ꯊꯣꯏ ꯊꯣꯏ, ꯅꯪꯒꯤꯁꯨ ꯗ꯭ꯔꯦꯁ ꯉꯥꯛꯇꯅꯤ, ꯃꯥ ꯑꯇꯩ ꯑꯝꯇ ꯎꯗꯦ꯫ ꯗꯦꯈꯣ ꯄꯤꯡꯛ ꯗ꯭ꯔꯦꯁ, ꯄꯤꯡꯛ ꯗ꯭ꯔꯦꯁ ꯑꯃ ꯑꯩ ꯕ꯭ꯂꯦꯁꯤ, ꯅꯪꯒꯤꯁꯨ ꯍꯣꯔꯦꯟ ꯌꯥ ꯑꯃ ꯁꯠꯇꯣꯛꯁꯤꯔꯥ? ꯗꯣꯛꯇꯔꯗ ꯆꯠꯂꯒꯅꯦ, ꯌꯥ ꯑꯃ ꯁꯠꯇꯣꯛꯑꯁꯤꯔꯕ? ꯇꯟꯕ꯭ꯔꯥ? ꯇꯟꯗꯦ꯫ ꯇꯟꯗꯤꯌꯦ꯫ ꯑꯁ, ꯂꯝꯕꯤꯁꯤꯗꯤ꯫ ꯂꯝꯕꯤ꯫ ꯗꯦꯜꯂꯤ ꯑꯣꯏꯔꯁꯨ ꯂꯩꯈꯣꯝ ꯊꯣꯛꯏꯗ, ꯅꯣꯡꯃ ꯆꯨꯔꯗꯤ ꯌꯥꯗꯦ꯫ ꯅꯣꯡ ꯆꯨꯏꯌꯦ꯫ ꯂꯝꯕꯤ ꯌꯥꯒꯦ꯫ ꯗꯦꯜꯂꯤ ꯑꯣꯏꯒꯦꯔꯥ, ꯑꯃ ꯑꯣꯏꯒꯦꯔꯥ, ꯅꯣꯡꯃ ꯆꯨꯔꯗꯤ ꯖꯨꯒꯣꯠ ꯑꯃ ꯆꯥꯗꯦ ꯂꯝꯕꯤ꯫ ꯂꯝꯕꯤ ꯁ꯭ꯀꯨꯜ꯫ ꯂꯝꯕꯤ ꯅꯣꯡ ꯇꯥꯏ ꯄꯪꯒꯥ ꯑꯣꯀꯦ꯫ ꯅꯣꯡꯃ ꯆꯨꯔꯗꯤ ꯂꯝꯕꯤ ꯖꯨꯒꯣꯠ ꯆꯥꯗꯦ ꯀꯣ꯫ ꯂꯝꯕꯤ ꯑꯍꯥꯏ꯫ ꯃꯅꯤꯄꯨꯔ ꯑꯣꯏꯒꯦꯔꯥ, ꯗꯦꯜꯂꯤ ꯑꯣꯏꯒꯦꯔꯥ, ꯑꯃꯠꯇ ꯖꯨꯒꯣꯠ ꯆꯥꯗꯦ꯫ ꯁꯤꯇ ꯂꯩꯔꯦ꯫ ꯑꯁ, ꯅꯣꯡ ꯆꯨꯕꯁꯤꯗꯤ ꯌꯦꯡꯉꯨ, ꯂꯝꯕꯤꯁꯤ ꯌꯦꯡꯉꯨ, ꯆꯞ ꯃꯥꯟꯅꯩ꯫ ꯁꯤꯗ ꯂꯥꯛꯏꯕꯗꯨ, ꯁꯤꯒꯤ ꯁ꯭ꯃꯥꯏꯜ ꯗꯦꯟꯇꯦꯜ ꯍꯕ ꯍꯥꯏꯁꯦ ꯁꯤꯗꯅꯦꯕ ꯑꯩꯈꯣꯏꯅ ꯍꯧꯖꯤꯛ ꯂꯥꯛꯏꯁꯦ꯫ देखो पापा, टीथ। देखो, टीथ ꯐꯣꯇꯣ ꯅꯝꯃꯣ ꯄꯥꯄꯥ꯫ ꯇꯤꯠ ꯐꯣꯇꯣ ꯅꯝꯃꯣ꯫ ꯌꯦ, ꯇꯤꯠ ꯐꯣꯇꯣ ꯅꯝꯒꯦ꯫ ꯁꯤ ꯂꯩꯔꯦ, ꯁ꯭ꯃꯥꯏꯜ ꯗꯦꯟꯇꯦꯜ ꯍꯕ꯫ ꯑꯩ ꯑꯩꯈꯣꯏ ꯂꯩꯐꯝ ꯃꯅꯥꯛꯇꯤ ꯌꯧꯔꯛꯑꯦ꯫ ꯁꯤꯂꯥꯒ ꯊꯣꯏꯊꯣꯏꯒꯗꯤ ꯆꯪꯈ꯭ꯔꯦ꯫ ꯑꯗꯨ ꯁꯤꯂꯥꯗꯨ ꯌꯥ ꯁꯠꯇꯣꯔꯛꯄꯒꯤ ꯑꯥꯏꯁ ꯀ꯭ꯔꯤꯝ ꯆꯥꯒꯗꯕ꯫ ꯑꯗꯣ ꯃꯣꯏ 45 ꯃꯤꯅꯠꯁ ꯃꯇꯨꯡꯗ ꯆꯥꯎ ꯍꯥꯏꯕꯗꯨ ꯍꯧꯖꯤꯛ 45 ꯃꯤꯅꯠ ꯈꯔ ꯍꯦꯟꯖꯜꯂꯦ꯫ ꯑꯗ ꯑꯩ ꯁꯤꯗꯒꯤ ꯑꯩꯈꯣꯏ ꯁꯤ ꯑꯃꯨꯜꯒꯤ ꯁꯤꯗ ꯂꯩꯔꯤꯁꯤꯗꯒꯤ ꯑꯥꯏꯁ ꯀ꯭ꯔꯤꯝ ꯂꯧꯔ ꯆꯠꯈ꯭ꯔꯒꯦ꯫ ꯑꯩꯅ ꯁꯤꯝꯂꯥꯗ ꯌꯥ ꯁꯠꯈꯤꯕꯗꯨꯗꯁꯨ ꯃꯣꯏ ꯑꯥꯏꯁ ꯀ꯭ꯔꯤꯝ ꯆꯥꯎꯑꯣꯅ ꯑꯥꯏꯁ ꯀ꯭ꯔꯤꯝ ꯆꯥꯍꯜꯂꯦꯕꯀꯣ꯫ ꯁꯤꯗꯁꯨ ꯑꯥꯏꯁ ꯀ꯭ꯔꯤꯝ ꯆꯥꯎꯑꯣꯌꯦ꯫ ꯌꯨꯝ, ꯃꯣꯏ ꯑꯏꯪꯕꯗꯨꯅꯦꯕꯀꯣ, ꯀꯩꯅꯣ ꯇꯧꯗꯅꯕ꯫ ꯑꯗꯨ ꯌꯨꯝꯗꯁꯨ ꯑꯗꯨꯝ ꯆꯥꯅꯕ꯭ꯔꯥ? ꯌꯨꯝꯗ ꯅꯍꯥꯟꯋꯥꯏ ꯑꯩ ꯄꯤꯛꯏꯉꯥꯏ ꯁꯠꯈꯤꯕꯗꯣ ꯀꯥꯎꯈ꯭ꯔꯦ, ꯆꯥꯔꯛꯄ꯭ꯔꯥ ꯆꯥꯔꯛꯇꯕ꯭ꯔꯥꯅ꯫ ꯑꯩꯒꯤꯅ ꯍꯧꯖꯤꯛ ꯆꯠꯂꯨꯔꯒ ꯂꯣꯏꯊꯣꯛꯈ꯭ꯔꯦ, ꯅꯨꯡꯗꯥꯡꯋꯥꯏꯔꯝ ꯂꯥꯛꯀꯅꯤꯅ ꯍꯥꯏ ꯑꯃꯨꯜꯒꯤꯁꯤꯗ꯫ ꯑꯗꯨꯅꯗꯤ ꯑꯩ ꯗꯤꯜꯂꯤ ꯍꯥꯠ ꯂꯣꯝꯒꯤ ꯃꯥꯏꯀꯩꯗꯨꯗ ꯑꯃꯨꯛ ꯆꯠꯄ ꯑꯃ ꯗꯔꯀꯥꯔ ꯑꯣꯏ꯫ IMA ꯑꯁꯣꯝꯗꯗꯤ ꯇꯜꯂꯦ, ꯂꯝꯕꯤ ꯂꯥꯟꯊꯣꯛ ꯑꯃꯨꯛ ꯆꯠꯄꯗꯤ꯫ ꯑꯗꯨꯅ ꯗꯤꯜꯂꯤ ꯍꯥꯠꯇ ꯑꯃꯨꯛ ꯆꯠ ꯇꯥꯔꯦ꯫ ꯉꯁꯤꯗꯤ ꯈꯔ ꯆꯠꯂꯣꯅ ꯇꯝꯃꯦ ꯇꯧꯔꯤꯁꯦ꯫ ꯍꯥꯏꯗꯤ ꯑꯇꯩ ꯃꯇꯝꯗ ꯑꯣꯏꯔꯗꯤ ꯑꯦ ꯀꯣꯟꯅ ꯆꯥꯔꯣꯅ ꯍꯥꯏꯕ ꯌꯥꯕꯀꯣ꯫ ꯃꯥꯒꯤꯁꯤꯗꯤ ꯍꯧꯖꯤꯛ ꯆꯥꯗ ꯌꯥꯗꯕꯅꯤꯅ ꯈꯔꯗꯤ ꯅꯨꯡꯁꯥꯁꯨ ꯑꯣꯝꯆꯥꯛꯅꯔꯒ ꯍꯥꯏꯗꯤ ꯅꯨꯃꯤꯠ ꯆꯞ ꯌꯨꯡꯉꯛꯄꯒꯤ꯫ ꯑꯗꯨꯗꯤ ꯉꯥꯏꯍꯥꯛ ꯆꯠꯊꯣꯛꯈꯤꯒꯦ꯫ ꯑꯗꯨꯒ ꯉꯥꯏꯍꯥꯛ ꯆꯠꯊꯣꯛꯑꯒ, ꯃꯔꯥꯏ ꯐꯪꯖꯔꯝꯅꯤꯁꯦ ꯁ꯭ꯋꯥꯏꯗ꯫ ꯇꯨ ꯁꯤꯗ ꯂꯩꯁꯦ CPWD ꯑꯣꯐꯤꯁꯅꯦ꯫ ꯁꯤꯗ ꯁꯤ ꯃꯆꯥ ꯑꯃ ꯂꯩꯁꯦ꯫ ꯁꯤꯁꯤꯅ ꯀꯩꯗꯧꯒꯦꯕ, ꯑꯩꯈꯣꯏ ꯁꯤꯗ ꯂꯩꯔꯤꯕ ꯀ꯭ꯋꯥꯇꯔ ꯃꯌꯥꯝꯁꯤꯗ ꯑꯀꯥꯏ ꯑꯇꯣꯏ ꯁꯦꯝꯖꯤꯟ ꯁꯥꯖꯤꯟꯕ ꯃꯌꯥꯝ ꯌꯥꯎꯔꯛꯄꯗ ꯑꯗꯨꯒꯤ ꯃꯣꯏꯅ ꯁꯦꯝ ꯁꯥꯕꯒꯤ ꯊꯕꯛ ꯇꯧꯕ ꯍꯥꯏꯇꯥꯔꯦ꯫ ꯑꯗꯨꯗꯨꯒꯤ ꯑꯩꯈꯣꯏꯒꯤ ꯀ꯭ꯋꯥꯇꯔ ꯈꯨꯗꯤꯡ, ꯍꯥꯏꯗꯤ ꯀ꯭ꯋꯥꯇꯔꯒꯤ ꯃꯥꯏ ꯀꯣꯂꯣꯅꯤ ꯍꯥꯏꯒꯗ꯭ꯔꯥ, ꯁꯤꯒꯤ ꯃꯅꯥꯛꯇ ꯁꯤꯒꯨꯝꯕ CPWD quarter ꯑꯃꯃꯝ ꯂꯣꯏꯅꯃꯛ ꯃꯆꯥ ꯑꯃꯃꯝ ꯍꯥꯡꯉ ꯊꯝꯃꯦꯕ꯫ ꯃꯣꯏ ꯁꯤꯗꯗꯤ ꯀꯩꯅꯣꯅꯒ ꯐꯝꯃꯝꯃꯣꯏ, AEꯒꯨꯝꯕ ꯑꯃ ꯂꯩꯔꯝꯒꯅꯤ, JEꯒ AEꯒ꯫ ꯍꯥꯏꯗꯤ EEꯒꯨꯝꯕꯗꯤ ꯂꯩꯔꯝꯃꯔꯣꯏꯕ, ꯍꯥꯏꯗꯤ ꯃꯆꯥ ꯃꯆꯥ ꯍꯥꯡꯕꯒꯤꯅꯤꯅ, ꯁꯕ ꯗꯤꯕꯤꯖꯟꯒꯨꯝꯕꯅꯤꯅꯦ ꯍꯥꯏꯔꯒ꯫ ꯑꯩꯒꯤ ꯂꯩꯐꯝꯗꯨꯗꯒꯤ ꯗꯦꯜꯂꯤ ꯍꯥꯠꯂꯣꯝꯗ ꯆꯠꯄꯒꯤ ꯁꯨꯝ ꯃꯦꯟ ꯔꯣꯗꯇ ꯆꯠꯄ ꯅꯠꯇꯕ, ꯁꯤ ꯃꯔꯛꯁꯤꯗ ꯐꯥꯎꯖꯤꯟꯐꯝ ꯍꯥꯏꯇꯥꯔꯦꯅꯦ꯫ ꯁꯤꯁꯤꯗꯒꯤ ꯐꯥꯎꯖꯤꯜꯂꯒ ꯑꯗꯨꯝ ꯆꯠꯄ ꯌꯥꯔꯦ꯫ ꯃꯦꯟ ꯔꯣꯗꯇ ꯆꯠꯂꯒ ꯒꯥꯔꯤ ꯀꯩꯀꯩ ꯌꯥꯝ ꯇ꯭ꯔꯥꯐꯤꯛ ꯆꯠꯐꯝ ꯂꯥꯛꯐꯝ ꯈꯪꯗꯦꯗꯅꯀꯣ꯫ ꯆꯠꯂꯕ ꯃꯇꯨꯡꯗ ꯁꯤꯗ ꯑꯦꯠꯂꯥꯁ ꯑꯃꯗꯤ ꯊꯦꯡꯅꯔꯦ꯫ ꯃꯥꯏꯁꯤꯗꯗꯤ ꯌꯥꯎꯔꯝꯃꯅꯤ꯫ ꯁꯤ ꯌꯥꯎꯕ꯭ꯔꯥ ꯌꯥꯎꯗꯕ꯭ꯔꯥ? ꯁꯤ ꯑꯥꯏꯁ ꯀ꯭ꯔꯤꯝ ꯅꯠꯇ ꯃꯥꯅꯤꯅꯦ꯫ ꯑꯁꯤꯗꯁꯨ ꯌꯥꯎꯔꯝꯗ꯭ꯔꯦ꯫ ꯀꯔꯤꯅꯣꯅꯦ ꯉꯁꯤꯁꯦ ꯇꯧꯒꯦ ꯌꯥꯎ ꯇꯧꯔꯣꯏ ꯌꯥꯝ ꯇꯧꯔꯦꯅꯦ ꯑꯩꯉꯣꯟꯗ꯫ ꯑꯃꯗ ꯆꯠꯂꯨꯏ ꯁꯣꯝꯗ ꯌꯥꯎꯔꯝꯅꯤ, ꯑꯃ ꯆꯠꯂꯨꯏ ꯁꯣꯝꯗ ꯌꯥꯎꯔꯝꯅꯤ꯫ ꯅꯨꯡꯊꯤꯟ ꯇꯥꯂꯛ ꯑꯣꯏꯕ ꯆꯞ ꯌꯨꯡꯕ ꯑꯣꯏꯕꯁꯦ ꯑꯗꯨꯅꯁꯨ ꯑꯌꯥꯝꯕꯅꯦꯕ꯫ ꯑꯗꯨ ꯅꯠꯇ꯭ꯔꯗꯤ ꯑꯗꯨꯝ ꯌꯥꯎꯕꯅꯦꯕ ꯑꯥꯏꯁ ꯀ꯭ꯔꯤꯝꯁꯦ꯫ ꯁꯣꯔꯣꯛ ꯂꯣꯝꯗ ꯌꯦꯡꯒꯦ, ꯁꯣꯔꯣꯛ ꯂꯣꯝꯗ ꯊꯣꯛꯑꯒ꯫ ꯁꯤꯅꯤ ꯁꯤ ꯗꯦꯜꯂꯤ ꯍꯥꯠ꯫ ꯑꯩ ꯃꯊꯪꯒꯤ ꯚꯤꯗꯤꯑꯣꯗ ꯅꯣꯡꯃ ꯃꯅꯨꯡꯁꯦ ꯆꯪꯉꯒ ꯎꯠꯂꯛꯀꯦ꯫ ꯉꯁꯤꯗꯤ ꯎꯠꯂꯛꯑꯔꯣꯏꯒꯦ꯫ ꯑꯩꯈꯣꯏ ꯀꯩꯅꯣꯒ ꯁꯤꯂꯥꯒ ꯀꯔꯤꯒ ꯄꯨꯂꯞ ꯆꯪꯉꯒ ꯎꯠꯂꯛꯀꯦ꯫ ꯁ꯭ꯋꯥꯏꯗ ꯂꯩꯕ ꯖꯥꯠꯂꯥ? ꯗꯦꯜꯂꯤ ꯍꯥꯠ ꯊꯥꯔꯤꯁꯦ꯫ ꯍꯥꯏꯐꯦꯠꯇꯤ ꯖꯨꯒꯣꯠ ꯆꯥꯗꯦꯍꯦ꯫ ꯉꯁꯥꯏ ꯑꯥꯏꯁ ꯀ꯭ꯔꯤꯝ ꯊꯤꯕꯗ ꯊꯕꯛ ꯑꯃ ꯑꯣꯏ꯫ ꯑꯩꯁꯦ ꯅꯝꯗꯅ ꯑꯁꯣꯝ INA ꯔꯣꯝꯗ ꯆꯠꯂꯒ ꯑꯃꯨꯛ ꯊꯤꯕ ꯑꯃ ꯗꯔꯀꯥꯔ ꯑꯣꯏꯗꯣꯔꯤ꯫ ꯁꯤꯗꯩꯗ ꯑꯥꯏꯁ ꯀ꯭ꯔꯤꯝ ꯃꯣꯏ ꯊꯦꯂꯥꯅꯁꯨ ꯋꯥꯏ ꯆꯥꯏꯕ ꯃꯐꯝꯅꯤ꯫ ꯑꯝꯇ ꯐꯪꯗꯦ꯫ ꯁꯤꯗꯩꯗ ꯃꯣꯏ ꯎꯆꯦꯛ ꯀꯥ ꯀꯩꯅꯣ ꯇꯧꯕꯩꯔꯥ, ꯒꯥꯔꯤ ꯆꯀꯥ ꯄꯣꯛꯈꯥꯏꯔꯤꯔꯥ? ꯑꯁꯣꯝ ꯁꯣꯔꯣꯛ ꯂꯥꯟꯊꯣꯛꯑ ꯆꯠꯄ ꯑꯃ ꯗꯔꯀꯥꯔ ꯑꯣꯏꯗꯣꯔꯦ꯫ ꯑꯗꯨ ꯑꯥꯏꯁ ꯀ꯭ꯔꯤꯝ ꯊꯤꯕꯗ ꯉꯁꯤ ꯊꯕꯛ ꯑꯃ ꯑꯣꯏꯔꯦ꯫ ꯃꯣꯏ ꯀꯩꯅꯣꯒꯤ ꯆꯥꯛ ꯆꯥꯕ ꯂꯣꯏ ꯆꯪꯅꯈ꯭ꯔꯕ ꯈꯪꯗꯦ, ꯄꯨꯂꯞ ꯑꯣꯏꯅ ꯍꯧꯅꯔꯒ꯫ ꯅꯍꯥꯟꯈꯩꯗꯤ ꯆꯕꯨꯟ ꯆꯕꯨꯟ ꯂꯩꯕꯅꯦ, ꯑꯗꯣ ꯉꯁꯤ ꯑꯝꯇ ꯊꯦꯡꯅꯗꯦ꯫ भैया, आइसक्रीम भी रखा है क्या? आइसक्रीम। ꯎꯆꯤꯟ ꯅꯥꯆꯤꯟꯅ ꯗꯦꯜꯂꯤ ꯍꯥꯠ ꯍꯦꯟꯇꯣꯛ INAꯗꯁꯨ ꯊꯤꯕ ꯌꯥꯕ ꯊꯤꯔꯀꯥꯟꯗ ꯁꯤꯗ ꯑꯃ ꯐꯪꯉꯦ꯫ ꯁꯤꯁꯤꯗ ꯌꯦꯡꯉꯒꯦ, ꯁꯤꯗꯗꯤ ꯌꯥꯎꯔꯝꯃꯅꯤ꯫ ꯚꯩꯌꯥ, ꯎꯆꯤꯟ ꯅꯥꯆꯤꯟꯅ ꯁꯤꯗ ꯐꯪꯗꯤ ꯐꯪꯉꯦ, ꯌꯥꯝ ꯋꯥꯅ ꯐꯪꯉꯦ ꯑꯥꯏꯁ ꯀ꯭ꯔꯤꯝꯁꯦ꯫ ꯉꯁꯤꯗꯤ ꯑꯩ ꯆꯠꯄ ꯌꯥꯕ ꯍꯨꯃꯥꯡ ꯇꯥꯕ ꯌꯥꯕ ꯇꯥꯔꯕꯅꯦ꯫ ꯑꯗꯨ ꯃꯥ ꯑꯍꯥꯟꯕꯗꯗꯤ, ꯍꯥ? चम्मच तीन ही दे दो। ꯃꯥ ꯑꯩꯅ ꯍꯥꯏꯐꯦꯠ ꯚꯤꯗꯤꯑꯣ ꯅꯝꯕꯗꯨꯗ ꯌꯦꯡꯕ ꯉꯛꯅ꯫ ꯑꯗ ꯑꯩꯅ ꯌꯨꯇ꯭ꯌꯨꯕꯀꯤꯅꯦꯅ ꯑꯍꯥꯟꯕꯗ ꯃꯥ ꯀꯩꯅꯣꯁꯦ ꯚꯦꯅꯤꯂꯥꯒꯤꯅ ꯂꯨꯄꯥ 20ꯅꯦ ꯍꯥꯏꯕ, ꯑꯗꯨꯒ ꯏꯁꯇ꯭ꯔꯣꯕꯦꯔꯤꯅ ꯂꯨꯄꯥ 30ꯅꯦ꯫ ꯑꯩꯅ ꯀꯩ ꯑꯁꯣꯝꯗꯒꯤ ꯅꯍꯥꯟ ꯗꯤꯂꯤꯌꯥꯗ ꯑꯩꯈꯣꯏ ꯆꯥꯕꯗꯨꯗꯤ ꯑꯗꯨꯝ 20 20ꯗ ꯂꯣꯏ ꯄꯤ꯫ ꯃꯥꯒꯤꯅ ꯁꯤꯗꯩꯗ ꯀꯃꯥꯏꯅ ꯇꯧꯔꯤꯅꯣ ꯈꯪꯗꯦ, INA ꯑꯣꯏꯕꯒꯤ ꯇꯥꯡꯉꯤꯔꯥ? INAꯁꯦ ꯈꯔ ꯑꯗꯨꯝ ꯇꯥꯡꯕꯅꯦ ꯃꯌꯥꯝꯒꯤ ꯂꯥꯛꯐꯝꯅꯦꯅ꯫ ꯑꯗꯣ ꯑꯩꯅ ꯑꯗꯨꯗꯤ ꯚꯦꯅꯤꯂꯥ ꯈꯛ ꯂꯧꯒꯦ, ꯚꯦꯅꯤꯂꯥ ꯑꯣꯏ ꯄꯤꯔꯛꯑꯣ ꯍꯥꯏꯕꯗꯨꯗ ꯃꯥꯅ ꯏꯁꯇ꯭ꯔꯣꯕꯦꯔꯤꯗꯨꯁꯨ ꯑꯗꯨꯝ ꯂꯧꯔꯣ 20 20ꯗ꯫ ꯈꯗ꯭ꯔꯛ ꯇꯧ ꯌꯥꯅꯤꯅ ꯇꯧꯔꯤꯕ꯭ꯔꯥ, ꯅꯠꯇ꯭ꯔꯒꯅ ꯈꯪꯗꯦ, ꯑꯁꯦꯡꯕꯒꯤ ꯃꯥ 30ꯗ ꯌꯣꯟꯕ꯭ꯔꯥ, ꯑꯗꯨꯝꯗꯤ ꯑꯩꯁꯨ ꯈꯪꯗ꯭ꯔꯦ꯫ ꯌꯧꯗꯤ ꯎꯆꯤꯟ ꯅꯥꯆꯤꯟꯅ ꯌꯧꯔꯛꯑꯦ ꯑꯩꯈꯣꯏꯒꯤ ꯆꯪꯐꯝ꯫ ꯁꯤꯂꯥꯁꯨ ꯑꯩꯈꯣꯏ ꯀꯩꯗꯧꯔꯝꯅꯣ ꯈꯜꯂꯝꯃꯅꯤ, ꯁꯨꯡꯌꯧ ꯌꯧꯔꯛꯇꯕ ꯉꯁꯤ꯫ ꯍꯜꯂꯣ꯫ ꯍꯜꯂꯣ꯫ ꯑꯩꯁ, ꯋꯦꯗꯔꯁꯤꯗꯤꯀꯣ, ꯅꯣꯡ ꯃꯪꯉꯒ ꯅꯣꯡ ꯆꯨꯗꯧ ꯇꯧꯔꯦ꯫ ꯉꯁꯥꯏꯈꯩꯅ ꯅꯨꯡꯁꯥ ꯇꯥꯞ ꯇꯥꯅ ꯁꯥꯔꯝꯃꯒ꯫ ꯑꯩꯈꯣꯏ ꯃꯊꯛꯇꯁꯨ ꯉꯁꯥꯏ ꯐꯝꯃꯤꯉꯩꯗ ꯇꯨ ꯑꯁꯤꯗ ꯀꯦꯜꯂꯛꯑꯒ ꯄꯨꯞ ꯂꯧ ꯅꯪꯒꯟ ꯇꯥꯔꯛꯄꯗ ꯑꯩ ꯈꯪꯄ꯭ꯔꯦꯛ ꯈꯪꯉꯦ꯫ ꯀꯅꯥꯅ ꯀꯩ ꯂꯪꯉꯛꯏꯅꯣ ꯌꯦꯡꯉꯨꯔꯒ ꯑꯁꯤꯗꯤ ꯑꯉꯧꯕ ꯃꯆꯦꯠ ꯑꯃ ꯇꯥꯕ ꯑꯣꯏ ꯂꯩꯔꯝꯃꯦ꯫ ꯅꯌꯥꯗꯣ ꯀꯃꯥꯏꯅ ꯇꯧꯏ ꯁꯠꯈꯤꯕꯗꯣ? ꯈꯔ ꯐꯔꯦ꯫ ꯍꯧꯖꯤꯛ ꯈꯔ ꯐꯔꯕ? ꯑꯁ, ꯀꯩꯅꯣ ꯇꯧꯔꯨꯕꯗꯒꯤ, ꯃꯌꯥ ꯁꯠꯂꯨꯕꯗꯒꯤ ꯄꯣꯁ ꯇꯥꯔꯗ꯭ꯔꯦ ꯌꯦꯡꯉꯣ, ꯃꯤ ꯌꯦꯡꯉꯣ, ꯃꯁꯛ ꯈꯪꯐ ꯐꯖꯊꯣꯛꯈ꯭ꯔꯕꯅꯦ ꯌꯦꯡꯉꯣ꯫ ꯅꯪ ꯀꯩꯅꯣꯗꯣ ꯁꯠꯂꯝꯗꯥꯏꯗ ꯅꯪꯗꯤ ꯌꯥꯝ ꯀꯤꯒꯟꯕꯗꯣ ꯀꯤꯗ꯭ꯔꯣ? ꯅꯥꯗ꯭ꯔꯣ ꯍꯟꯗꯛ ꯌꯥ ꯁꯠꯄꯗꯣ? ꯅꯥꯗꯤ ꯅꯥꯗꯦ, ꯑꯗꯣ ꯀꯤꯕꯗꯤ ꯀꯩꯅꯣ, ꯑꯩ ꯗꯪ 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 ꯆꯣꯡꯉꯦ꯫ ꯗꯣꯛꯇꯔꯗ ꯑꯩꯅ, "ꯑꯩ ꯌꯥꯝ ꯄꯥꯈꯠꯂꯦ, ꯑꯩ ꯃꯤꯍꯨꯟ ꯗꯪ ꯗꯪ ꯆꯣꯡꯉꯦ" ꯍꯥꯏ꯫ ꯍꯥꯏꯗꯤ ꯍꯤꯗꯥꯛ ꯀꯥꯞꯇꯣꯏꯅꯦ ꯑꯗꯨꯃꯛ ꯈꯪꯉꯦ ꯌꯥꯔꯤꯗꯨꯗ꯫ "ꯀꯩꯝ ꯇꯧꯔꯣꯏ, ꯀꯩꯝ ꯇꯧꯔꯣꯏꯅ" ꯍꯥꯏꯔꯒ꯫ ꯑꯩꯒꯤꯗ ꯁꯠꯄꯗꯗꯤ ꯁꯤꯂꯥ, ꯀꯩꯅꯣ, ꯍꯤꯗꯥꯛ ꯑꯅꯤꯔꯛ ꯀꯥꯞꯅꯩ, ꯍꯥꯏꯗꯤ ꯌꯥꯝꯅ ꯀꯩꯅꯣ ꯇꯧꯈꯤꯕꯗꯣ꯫ ꯑꯗꯨꯅ ꯑꯩꯗꯤ ꯃꯣꯏꯅ ꯅꯤꯁꯥ ꯌꯥꯝ ꯆꯥꯕ꯭ꯔꯥꯒ ꯍꯪꯉꯛꯑꯦ꯫ ꯈꯔ ꯃꯤꯁꯦ ꯂꯩꯕꯖꯥꯠꯅꯤ, ꯍꯤꯗꯥꯛꯁꯦ ꯀꯌꯥ ꯄꯥꯟꯅ ꯄꯥꯟꯗꯕ꯫ ꯑꯗꯩꯗꯤ ꯀꯩꯝ ꯇꯧꯔꯣꯏ ꯍꯥꯏꯔꯦ, ꯑꯗꯨꯗꯨꯒ ꯍꯤꯗꯥꯛ ꯀꯥꯞꯄꯦ꯫ ꯍꯦꯛꯇ ꯃꯤꯍꯨꯟꯗꯤ ꯍꯦꯛꯇ ꯕꯗꯪ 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 ꯑꯩꯒꯤ ꯑꯃ ꯂꯩꯗꯥꯏꯅꯦ꯫ ꯐꯥꯅ ꯄꯨꯅꯕ ꯁꯤꯗꯤ ꯑꯗꯨꯝꯅꯦ, ꯄꯥꯕꯨ ꯄꯥꯈꯠꯂꯕ꯫ ꯑꯃ ꯇꯧꯒꯦꯔꯥ, ꯑꯃ ꯇꯧꯒꯦꯔꯥ, ꯃꯤ ꯈꯠꯅꯒꯦꯔꯥ, ꯆꯩꯅꯒꯦꯔꯥ, ꯑꯩꯒꯤ ꯃꯤꯍꯨꯟꯁꯦ ꯀꯩꯅꯣꯝ ꯇꯧꯋꯦꯕ꯫ ꯄꯥꯈꯠꯄꯒꯤ ꯑꯗꯨꯃꯥꯏꯅ ꯄꯥꯈꯠꯂꯦ꯫ ꯑꯗꯩꯗꯤ ꯗꯣꯛꯇꯔꯅ ꯉꯥꯏꯍꯥꯛ ꯂꯩꯔꯒ ꯃꯤꯍꯨꯟꯗꯣ ꯐꯔꯛꯑꯅꯤ, ꯀꯩꯝ ꯇꯧꯔꯔꯣꯏꯅ ꯍꯤꯗꯥꯛ ꯀꯥꯞꯄꯦ꯫ ꯍꯤꯗꯥꯛ ꯀꯥꯞꯄ ꯂꯣꯏꯔꯒ ꯑꯗꯨꯁꯨ ꯑꯗꯨꯝ ꯆꯣꯡꯉꯦ꯫ ꯑꯗꯨꯗꯨꯒ ꯑꯩꯗꯤ ꯃꯥꯅ ꯌꯥꯗ, ꯑꯩꯗꯤ ꯑꯝꯇ ꯈꯪꯗ꯭ꯔꯦꯗꯅ꯫ ꯄꯪꯊꯔꯒ ꯕꯪ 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 ꯍꯥꯏꯔ ꯂꯨꯝꯊꯕꯗꯧ ꯇꯧꯕꯗꯣ꯫ ꯁ꯭ꯋꯥꯏꯐꯥꯎꯗ ꯌꯥꯝꯅ ꯀꯩꯅꯣ ꯇꯧ, ꯂꯨꯝꯊꯔꯛꯀꯅꯤ, ꯑꯗꯨꯀꯥꯟꯗ ꯍꯥꯏꯔꯛꯑꯣꯅ ꯍꯥꯏꯌꯦꯕꯀꯣ꯫ ꯁ꯭ꯋꯥꯏ ꯁ꯭ꯋꯥꯏꯁꯦ ꯅꯠꯇꯕ꯫ ꯑꯗ ꯇꯧꯔꯛꯑꯦꯅ ꯍꯥꯏꯔ ꯀꯥꯟꯗ ꯃꯥꯗꯤ ꯄꯥꯈꯠꯀꯅꯨꯀꯣꯅ ꯇꯧꯔꯒ ꯇꯧꯔꯦ꯫ ꯑꯗꯨꯒ ꯑꯍꯥꯟꯕꯗ ꯎꯗꯤ ꯎꯗꯦꯗꯅ꯫ ꯑꯩꯗꯤ ꯃꯤꯠꯀꯁꯦ ꯂꯣꯏ ꯎꯁꯜꯂꯦ ꯄꯥꯈꯠꯄꯅꯤꯅ, ꯃꯣꯏ ꯂꯥꯏꯠꯀꯗꯣ ꯑꯩꯗꯤ ꯌꯥꯝ ꯄꯥꯈꯠꯂꯦꯕ꯫ ꯑꯗ ꯇꯣꯛ ꯍꯥꯏꯗꯤ ꯑꯍꯥꯟꯕꯗ ꯍꯥꯟꯅ ꯐꯤꯂꯤꯡ ꯇꯧꯋꯤꯗꯅ ꯑꯩꯒꯤ, ꯑꯗꯨ ꯂꯧꯊꯣꯛꯏꯕꯣꯏ ꯅꯤꯡꯉꯦꯕꯀꯣ꯫ ꯑꯗꯨꯗꯨꯒ ꯑꯗꯨꯗꯣ ꯑꯅꯤꯔꯛ ꯑꯍꯨꯝꯂꯛ ꯇꯧꯔꯦ꯫ ꯑꯗꯨꯗꯨꯒꯅꯦ ꯂꯣꯏꯔꯦꯅ꯫ ꯑꯗꯣ ꯗꯣꯛꯇꯔꯁꯨ ꯌꯥꯝ ꯐꯩꯌꯦꯕ, ꯑꯩꯈꯣꯏ ꯁꯤ ꯆꯠꯂꯨꯕ ꯃꯥꯒꯤ ꯍꯦꯗ ꯗꯣꯛꯇꯔꯗꯨꯁꯨ ꯌꯥꯝ ꯐꯩ, ꯃꯀꯣꯛꯇꯣ, ꯑꯗꯨꯒ ꯑꯉꯥꯡꯗꯨꯁꯨ ꯌꯥꯝ ꯐꯩꯌꯦꯕ, ꯂꯣꯏꯅꯕ ꯌꯥꯝ ꯅꯨꯡꯉꯥꯏꯕꯗꯣ꯫ ꯊꯥꯏꯅꯒꯤꯅꯦ ꯁꯦꯔꯤꯌꯦꯜ ꯑꯃ ꯂꯩꯕꯅꯦ, ꯀꯚꯤ ꯁꯣꯇꯟ ꯀꯚꯤ ꯁꯍꯦꯂꯤꯒꯤ ꯍꯔꯁꯇꯣ, ꯑꯗꯨ ꯃꯥꯜꯂꯦ꯫ ꯗꯣꯛꯇꯔ ꯑꯉꯥꯡꯗꯨꯔꯣ ꯍꯥꯏꯁꯦ? ꯃꯁꯛ ꯌꯥꯝ ꯐꯖꯩ꯫ ꯍꯔꯁ ꯍꯥꯏꯁꯤꯁꯨ ꯃꯁꯛ ꯐꯖꯕꯅꯦ꯫ ꯑꯩꯅ ꯁꯤ ꯃꯌꯥꯝꯗꯣ ꯈꯪꯉꯝꯒꯅꯤ, ꯑꯩꯒꯤ ꯁꯨꯝ ꯌꯦꯡꯉ, ꯑꯩꯒꯤ ꯕ꯭ꯂꯣꯒꯁꯦ ꯌꯦꯡꯕ ꯃꯤꯁꯤꯡꯁꯦ ꯈꯪꯉꯝꯒꯅꯤꯕ ꯃꯣꯏꯁꯦ꯫ ꯑꯗꯣ ꯉꯁꯤꯒꯤꯗꯤ ꯃꯌꯥꯝ ꯀꯩꯅꯣꯅꯦ, ꯁꯤꯒꯤ ꯕ꯭ꯂꯣꯒꯁꯤꯗꯤ꯫ ꯀꯩꯅꯣꯝꯒ ꯍꯥꯏꯒꯦ꯫ ꯑꯩꯅ ꯌꯨꯝ ꯍꯜꯂꯛꯑꯦꯗꯅꯀꯣ, ꯌꯨꯝ ꯍꯜꯂꯛꯑꯒ ꯅꯪꯗꯤ ꯑꯥꯏꯁ ꯀ꯭ꯔꯤꯝ ꯂꯩꯔ ꯆꯠꯈ꯭ꯔꯗ꯭ꯔꯥ? ꯑꯩꯗꯤ ꯁꯨꯃꯥꯏꯅ ꯅꯥꯕꯁꯦ ꯏꯇꯣꯟꯗ ꯂꯩꯕꯐꯥꯎ ꯀꯤꯖꯩꯕ꯫ ꯀꯩꯒꯤꯅꯣꯗ, 45 ꯃꯤꯅꯤꯠ ꯂꯩꯔꯒ ꯂꯁꯤꯡꯗꯣ ꯂꯧꯊꯣꯛꯑꯣ ꯍꯥꯏꯗ꯭ꯔꯥ? ꯑꯗꯨ ꯂꯧꯊꯣꯛꯄꯗ ꯏꯇꯣꯟꯗ ꯂꯧꯊꯣꯛꯆꯕꯁꯨ ꯀꯤꯖꯩꯌꯦꯕ꯫ ꯑꯗꯨꯗ ꯄꯨꯡꯁꯤꯗꯤ ꯁꯨꯝ ꯊꯦꯡꯖꯤꯜꯂꯛꯑꯦ, ꯅꯪ ꯉꯥꯏꯕꯁꯨ ꯁꯨꯝ ꯑꯩ ꯏꯇꯣꯟꯗ ꯑꯣꯏꯅ ꯐꯠꯇꯅ ꯑꯩꯁꯨ ꯀꯨꯏꯁꯜꯂꯛꯑꯗꯤ ꯑꯃꯨꯛ ꯐꯔꯣꯏꯗ꯭ꯔꯥ ꯀꯥꯏꯅ ꯋꯥꯈꯜꯁꯦ ꯀꯟꯅ ꯈꯜꯂꯦ꯫ ꯑꯗꯩꯗꯤ ꯑꯩꯁꯦ ꯕꯥꯠꯔꯨꯝꯗ ꯑꯃꯨꯛ ꯆꯪꯉꯨꯔꯕꯅꯦꯕꯀꯣ꯫ ꯆꯤꯟꯁꯦ ꯈꯤꯇꯪ ꯑꯃꯨꯛ ꯁꯤꯠꯇꯣꯛꯑꯒ ꯌꯥꯁꯦ ꯈꯤꯇꯪ ꯀꯥꯊꯣꯛꯑꯒ ꯂꯧꯊꯣꯛꯀꯦꯅ ꯇꯧꯕꯁꯦ ꯑꯃꯨꯛ ꯉꯝꯗꯕꯤꯗ ꯑꯃꯨꯛ ꯊꯣꯛꯂꯛꯑꯦꯕꯀꯣ꯫ ꯑꯗꯩꯗꯤ ꯑꯅꯤꯁꯨꯕ ꯆꯪꯕꯗꯗꯤ ꯃꯁꯤꯗꯤ ꯆꯤꯟꯁꯤ ꯁꯦꯠꯇꯣꯛꯄꯁꯤꯗ ꯍꯦꯛꯇ ꯄꯨꯡꯉꯥꯡ ꯉꯥꯡꯉꯕꯀꯣ꯫ ꯑꯗꯨꯗꯨꯒ ꯂꯁꯤꯡꯁꯤꯁꯨ ꯐꯔꯣꯏꯗꯣꯏ ꯇꯥꯔꯗꯤꯅ ꯍꯨꯟꯗꯣꯛꯑꯝꯃꯦ꯫ ꯑꯗꯨꯗꯨꯒꯅꯦ, ꯑꯅꯤꯔꯛꯁꯨꯕꯗꯁꯨ ꯇꯤꯟꯁꯦ ꯃꯌꯥꯝ ꯊꯣꯛꯂꯛꯄꯗ ꯃꯤꯠ ꯎꯏꯁꯤꯜꯂꯒ ꯑꯣꯏꯅ ꯇꯤꯟꯁꯤꯜꯂꯦꯕ ꯑꯩꯁꯦ꯫ ꯏꯗꯣ ꯌꯦꯡ ꯉꯝꯖꯗꯦ ꯍꯥꯏꯕ꯫ ꯃꯤꯍꯨꯟ ꯑꯥ ꯍꯦꯛꯇ ꯌꯧꯕꯗꯣ꯫ ꯑꯗꯨꯅꯤꯗ꯫ ꯑꯗꯨ ꯃꯌꯥꯝ ꯉꯁꯤꯒꯤ ꯑꯣꯏꯅꯗꯤ ꯚꯤꯗꯤꯑꯣꯁꯦ ꯈꯔꯁꯨ ꯁꯥꯡꯇꯣꯛꯈ꯭ꯔꯦ꯫ ꯑꯗꯨ ꯀꯩꯅꯣ ꯁ꯭ꯋꯥꯏꯗ ꯂꯣꯏꯁꯤꯜꯂꯒꯦ꯫ ꯁꯤꯂꯥꯁꯨ ꯀꯩꯅꯣ ꯇꯧꯔꯦ, ꯍꯧꯖꯤꯛ ꯍꯅꯨꯕꯤ ꯑꯣꯟꯍꯧꯔꯦ, ꯃꯌꯥ ꯌꯥꯎꯗ꯭ꯔꯦ꯫ ꯍꯌꯦꯡ ꯀꯩꯅꯣꯒꯤ ꯌꯥꯃꯥꯡꯁꯤꯒ ꯑꯃꯨꯛ ꯁꯠꯂꯀꯥꯟꯗ ꯄꯨꯂꯞ ꯅꯣꯛꯑꯒ ꯑꯣꯏꯅ ꯍꯥꯞꯄꯛꯑꯒꯦ꯫ ꯑꯗꯣ ꯃꯊꯪ ꯚꯤꯗꯤꯑꯣꯗ ꯎꯅꯔꯁꯤ ꯃꯌꯥꯝ꯫